ꯂꯥꯛꯇꯦ ꯑꯗꯨꯅ ꯑꯩꯈꯣꯏ ꯕꯦꯒꯁꯨ ꯋꯥꯔꯤ ꯁꯥ ꯐꯪꯗꯦ ꯑꯗꯨꯒꯤ ꯋꯥꯈꯜ ꯌꯥꯝ ꯅꯨꯡꯉꯥꯏꯇꯦ ꯑꯗꯨ ꯑꯣꯏꯔꯁꯨ ꯑꯩ ꯇꯨꯃꯤꯟꯅꯗꯤ ꯇꯣꯛꯑꯣꯏꯍꯦ ꯋꯥ ꯈꯔ ꯍꯥꯏꯔꯝꯒꯦ ꯑꯩꯅ ꯍꯥꯏꯗꯧꯕꯁꯤꯡꯕꯨꯗꯤ ꯁꯤꯡꯒꯜ ꯑꯣꯏꯕ ꯅꯨꯄꯤꯁꯤꯡꯕꯨꯅꯦꯀꯣ ꯁꯤꯡꯒꯜ ꯑꯣꯏꯕ ꯅꯨꯄꯤꯁꯤꯡꯕꯨꯅꯦ ꯑꯗꯨꯛ ꯐꯖꯔꯕ ꯃꯥꯏꯊꯣꯡꯗꯣ ꯕꯦꯁ ꯐ꯭ꯔꯦꯟꯗꯒꯤ ꯕꯦꯁ ꯐ꯭ꯔꯦꯟ ꯁꯦꯝꯔꯒ ꯂꯩꯌꯦ ꯅꯨꯄꯥ ꯑꯃ ꯅꯪꯕꯨ ꯌꯥꯝꯅ ꯅꯨꯡꯁꯤꯔꯒ ꯄ꯭ꯔꯣꯄꯣꯁ ꯇꯧꯔꯛꯄ ꯃꯇꯝꯗ ꯑꯩꯗꯤ ꯅꯪꯉꯣꯟꯗ ꯐꯤꯜ ꯂꯩꯇꯦ ꯕꯤꯠ ꯂꯩꯇꯦ ꯑꯗꯨ ꯑꯗꯨꯝ ꯇꯤꯟꯅꯁꯦ ꯑꯗꯨꯝ ꯍꯥꯏꯌꯦꯕ ꯑꯗꯨꯝ ꯇꯤꯟꯅꯁꯦ best friendꯗꯒꯤ best friend ꯁꯥꯒꯠꯂꯛꯏ best friend is everywhere boyfriend is nowhere ꯅꯪꯒꯤ ꯆꯍꯤ ꯃꯇꯥꯡꯗꯗꯤ ꯃꯤꯗꯤ ꯈꯨꯠꯀ ꯈꯨꯠ ꯁꯥꯃꯤꯟꯅꯗꯅ ꯑꯆꯥꯄꯣꯠꯀ ꯏꯟꯃꯤꯟꯅꯗꯅ ꯀꯣꯏꯕꯒ ꯆꯠꯃꯤꯟꯅꯒ ꯇꯧꯋꯦ ꯍꯧꯖꯤꯛ ꯅꯪ ꯀꯩꯗꯧꯔꯤꯒꯦ ꯑꯩꯕꯨ ꯍꯧꯖꯤꯛ ꯌꯦꯡꯂꯤꯕ ꯅꯪꯗꯨ ꯁꯤꯡꯒꯜ ꯑꯣꯏꯕ ꯅꯪꯗꯨ ꯈꯟꯍꯧꯔꯣ ꯄꯨꯟꯁꯤ ꯂꯝꯕꯤ ꯁꯦꯝꯍꯧꯔꯣ ꯕꯦꯁ ꯐ꯭ꯔꯦꯟꯗ ꯇꯣꯛꯍꯧꯔꯣ ꯍꯧꯖꯤꯛ ꯁꯤꯡꯒꯜ ꯑꯣꯏꯕ ꯁꯤꯡꯕꯨ ꯇꯦꯛ ꯇꯧꯁꯤꯜꯂꯣ ꯃꯔꯨꯞꯁꯤꯡ ꯇꯦꯛ ꯇꯧꯁꯤꯜꯂꯣ ꯁꯤꯡꯒꯜ ꯑꯣꯏꯕ ꯅꯨꯄꯤꯁꯤꯡ